ꯑꯍꯥꯟꯕꯗ ꯄꯨꯝꯅꯃꯛꯄꯨ ꯄꯥꯟꯊꯣꯏꯕ ꯍꯩꯒꯨꯔꯖꯝꯅ ꯈꯨꯔꯨꯝꯖꯔꯤ ꯉꯁꯤꯒꯤ ꯚꯤꯗꯤꯑꯣꯁꯦ ꯃꯇꯝ ꯀꯨꯏꯅꯒꯤ ꯇꯨꯡꯗ ꯃꯃꯥꯡꯗ ꯕꯂꯥ ꯃꯥꯜꯂꯦ ꯍꯥꯏꯔꯤꯕ ꯑꯉꯥꯡꯗꯨꯒꯤ ꯚꯤꯗꯤꯑꯣ ꯃꯈꯥꯅꯤ ꯃꯥꯒꯤ ꯍꯟꯗꯛ ꯚꯤꯗꯤꯑꯣ ꯁ꯭ꯇꯦꯖ ꯄꯔꯐꯣꯔꯃꯦꯟꯁ ꯑꯃ ꯎꯠꯂꯦ ꯁꯤꯁꯦ ꯃꯌꯥꯝꯗ ꯑꯩꯅ ꯎꯠꯅꯤꯡꯕ ꯑꯗꯨꯒ ꯃꯌꯥꯝꯅ ꯍꯦꯛ ꯍꯪꯕꯤꯕ ꯑꯉꯥꯡꯁꯤꯒ ꯑꯩꯒ ꯀꯔꯤ ꯃꯔꯤ ꯊꯣꯛꯅꯒꯦꯅ ꯍꯦꯛ ꯍꯪꯕꯗꯣ ꯑꯩꯒ ꯑꯉꯥꯡꯁꯤꯒ ꯃꯔꯤ ꯀꯩꯝꯇ ꯊꯣꯛꯅꯖꯗꯦ ꯑꯗꯨꯒ ꯑꯩꯅ ꯑꯉꯥꯡꯁꯦ ꯃꯌꯥꯝꯅ ꯌꯥꯝ ꯄꯥꯝꯅꯕ ꯑꯗꯨꯒ ꯑꯩꯅꯁꯨ ꯌꯥꯝ ꯄꯥꯝꯅ ꯌꯦꯡꯈꯤꯕ ꯑꯗꯨꯒꯤꯗꯃꯛꯇ ꯑꯉꯥꯡꯁꯦ ꯑꯩꯅ ꯔꯤꯚ꯭ꯌꯨ ꯇꯧꯖꯕꯅꯦ ꯃꯁꯤꯒꯤꯗꯃꯛꯇ ꯋꯥꯔꯧꯕꯤꯅꯨ ꯃꯌꯥꯝ ꯚꯤꯗꯤꯑꯣꯁꯦ ꯌꯦꯡꯃꯤꯟꯅꯔꯁꯤ ꯉꯥꯏꯈꯤꯁꯤ ꯍꯥꯏꯔꯤꯕ ꯑꯦꯜꯕꯝ ꯏꯁꯩꯗꯣ ꯃꯥꯅ ꯁ꯭ꯇꯦꯖꯇ ꯄꯔꯐꯣꯔꯝ ꯇꯧꯕꯅꯤ ꯃꯌꯥꯝ ꯄꯨꯟꯅ ꯌꯦꯡꯃꯤꯟꯅꯁꯤ yaorabasu chatlamsi ngaikhishi yadagani matung khadabu kisanaga soikhiba tauramsi isakannaba manana miwa mai salamagi kanwalamdani kana tasinana lankhiba ꯚꯤꯗꯤꯑꯣꯁꯦ ꯌꯥꯝ ꯇꯦꯜꯂꯦ ꯃꯤꯅꯤꯠ ꯑꯃꯈꯛꯇꯒꯤꯅꯦ ꯑꯗꯣ ꯏꯁꯩꯁꯦ ꯄꯨꯟꯅ ꯌꯦꯡꯃꯤꯟꯅꯔꯦ ꯑꯗꯣ ꯏꯁꯩꯁꯦ ꯀꯃꯥꯏꯅ ꯇꯧꯒꯦ ꯃꯥꯒꯤ ꯗꯥꯟꯁ ꯄꯔꯐꯣꯔꯃꯦꯟꯁꯁꯦ ꯀꯃꯥꯏꯅ ꯇꯧꯒꯦ ꯍꯥꯏꯕꯗꯣ ꯃꯌꯥꯝꯅ ꯀꯃꯦꯟ ꯇꯧꯕꯤꯔꯛꯑꯣ ꯑꯗꯨꯒ ꯑꯩꯒꯤ ꯑꯣꯏꯅ ꯍꯥꯏꯔꯒꯗꯤ ꯑꯉꯥꯡꯁꯤꯅ ꯁꯤꯗ ꯎꯠꯂꯤꯕ ꯄꯔꯐꯣꯔꯃꯦꯟꯁꯁꯦ ꯌꯥꯝ ꯐꯖꯩ ꯑꯗꯨꯒ ꯍꯩꯇ ꯇꯧꯖꯕꯅꯤ ꯃꯥꯏꯁꯦ ꯃꯊꯪꯗꯗꯤ ꯍꯦꯟꯅ ꯍꯩꯕ ꯑꯣꯏꯔꯛꯁꯅꯨ ꯍꯦꯟꯅ ꯃꯑꯣꯡ ꯇꯥꯅ ꯇꯧꯔꯛꯄ ꯑꯣꯏꯁꯅꯨ ꯍꯩꯇ ꯇꯧꯖꯕꯗꯨꯅ ꯍꯦꯟꯅ ꯐꯖꯩ ꯄꯨꯛꯆꯦꯜ ꯁꯦꯡꯅ ꯇꯧꯕꯗꯣ ꯃꯥꯒꯤꯁꯤꯅ ꯎꯠꯂꯦ ꯃꯇꯨꯡꯗ ꯍꯦꯟꯅ ꯃꯥꯏ ꯄꯥꯛꯄ ꯑꯗꯨꯒ ꯍꯦꯟꯅ ꯐꯖꯕ ꯄꯔꯐꯣꯔꯃꯦꯟꯁ ꯄꯤꯕ ꯉꯝꯖꯅꯨ ꯍꯥꯏꯕꯁꯦ ꯑꯩꯒꯤ ꯃꯥꯏꯀꯩꯗꯒꯤ ꯊꯝꯖꯒꯦ ꯑꯗꯨꯒ ꯉꯁꯤꯒꯤꯗꯃꯛꯇ ꯑꯣꯏꯔꯗꯤ ꯃꯇꯥꯡ ꯑꯁꯤꯗ ꯄꯥꯟꯊꯣꯏꯕ ꯍꯩꯒꯨꯔꯖꯝꯅ ꯄꯨꯝꯅꯃꯛꯄꯨ ꯈꯨꯔꯨꯝꯖꯔꯤ